ꯖꯤꯔꯤꯕꯥꯝ ꯗꯤꯁꯇ꯭ꯔꯤꯛ ꯑꯦꯗꯃꯤꯅꯤꯁꯇ꯭ꯔꯦꯁꯟꯅ ꯁꯤꯟꯗꯨꯅ ꯖꯤꯔꯤꯕꯥꯝ ꯍꯥꯌꯔ ꯁꯦꯀꯦꯟꯗꯔꯤ ꯁ꯭ꯀꯨꯜꯒꯤ ꯁꯥꯟꯅꯕꯨꯡꯗ ꯂꯩꯕꯥꯛ ꯑꯁꯤꯒꯤ 76ꯁꯨꯕ ꯔꯤꯄꯕ꯭ꯂꯤꯛ ꯗꯦꯒꯤ ꯊꯧꯔꯝ ꯉꯔꯥꯡ ꯄꯥꯡꯊꯣꯛꯈ꯭ꯔꯦ꯫ ꯖꯤꯔꯤꯕꯥꯝ ꯗꯤꯁꯇ꯭ꯔꯤꯛꯀꯤ DC ꯀ꯭ꯔꯤꯁꯅꯀꯨꯃꯥꯔꯅ ꯏꯟꯗꯤꯌꯥꯒꯤ ꯃꯆꯨ ꯑꯍꯨꯝꯒꯤ ꯐꯤꯔꯥꯜ ꯆꯤꯡꯈꯠꯇꯨꯅ ꯍꯧꯗꯣꯛꯈꯤꯕ ꯊꯧꯔꯝ ꯑꯗꯨꯗ ꯃꯥꯔꯆ ꯄꯥꯁ ꯀꯟꯇꯤꯟꯖꯦꯟꯠ 10ꯅ ꯁꯔꯨꯛ ꯌꯥꯈꯤ꯫ ꯊꯧꯔꯝ ꯑꯗꯨꯗ 7ꯁꯨꯕ IRBꯒꯤ ꯗꯦꯄ꯭ꯌꯨꯇꯤ ꯀꯃꯥꯟꯗꯦꯟꯠ ꯌꯨꯝꯅꯥꯝ ꯖꯣꯏꯅ ꯄꯔꯦꯗ ꯀꯃꯥꯟꯗꯔ ꯑꯣꯏꯈꯤ꯫ ꯁꯔꯨꯛ ꯌꯥꯈꯤꯕ ꯀꯟꯇꯤꯟꯖꯦꯟꯠꯁꯤꯡ ꯑꯗꯨꯒꯤ ꯃꯅꯨꯡꯗ CRPFꯀꯤ 87ꯁꯨꯕ ꯕꯇꯥꯂꯤꯌꯟ, ꯀꯝꯕꯥꯏꯟ CRPF, 7ꯁꯨꯕ IRB, civil police, Jiri College Boys, Jiri College Girls, Jiribam Higher Secondary School Boys Contingent, Jiribam Higher Secondary School Girl Contingent, Jiribam Forest Division ꯑꯃꯗꯤ ꯃꯅꯤꯄꯨꯔ ꯐꯥꯌꯔ ꯁꯔꯚꯤꯁꯅ ꯂꯨꯆꯤꯡꯗꯨꯅ ꯌꯥꯎꯈꯤ꯫ ꯊꯧꯔꯝ ꯑꯗꯨꯗ CRPFꯀꯤ DIG TAC Ajay Mishra, Jiribam ꯗꯤꯁꯇ꯭ꯔꯤꯛꯀꯤ SP ꯈꯝꯅꯥꯝ ꯔꯣꯕꯤꯟꯁꯟ, CRPFꯀꯤ 87ꯁꯨꯕ ꯕꯇꯥꯂꯤꯌꯟꯒꯤ CO ꯇꯄꯟ ꯀꯨꯃꯥꯔ, 7ꯁꯨꯕ IRBꯒꯤ CO semi ꯔꯥꯝꯔꯣꯔ, ꯖꯤꯔꯤꯕꯥꯝ ꯗꯤꯁꯇ꯭ꯔꯤꯛꯀꯤ ꯑꯦꯗꯤꯁꯅꯦꯜ ꯗꯦꯄ꯭ꯌꯨꯇꯤ ꯀꯃꯤꯁꯅꯔ Th Manoranjan, SDO ꯂꯩꯁ꯭ꯔꯥꯝ ꯔꯣꯁꯟ, DLO ꯑꯃꯗꯤ ꯁꯤꯚꯤꯜ ꯑꯃꯁꯨꯡ ꯁꯦꯀ꯭ꯌꯨꯔꯤꯇꯤꯒꯤ ꯃꯀꯣꯛ ꯊꯣꯡꯕ ꯑꯣꯐꯤꯁꯔ ꯀꯌꯥꯁꯨ ꯁꯔꯨꯛ ꯌꯥꯈꯤ꯫ ꯇꯨꯡꯗ ꯖꯤꯔꯤꯕꯥꯝ ꯗꯤꯁꯇ꯭ꯔꯤꯛꯀꯤ ꯇꯣꯉꯥꯟ ꯇꯣꯉꯥꯟꯕ ꯑꯣꯐꯤꯁꯤꯌꯦꯜ ꯑꯃꯗꯤ ꯃꯦꯗꯤꯌꯥ ꯄꯔꯁꯟꯁꯤꯡꯗ ꯑꯦꯋꯥꯔꯗ ꯑꯃꯗꯤ ꯀꯃꯦꯟꯗꯦꯁꯟ ꯁꯔꯇꯤꯐꯤꯀꯦꯠ ꯈꯨꯠꯁꯤꯟꯅꯗꯨꯅ ꯏꯀꯥꯏ ꯈꯨꯝꯅꯕ ꯎꯠꯈꯤ꯫ ꯃꯗꯨꯗ ꯖꯤꯔꯤ ꯅ꯭ꯌꯨꯁ ꯅꯦꯠꯋꯔꯛꯀꯤ ꯑꯦꯗꯤꯇꯔ ꯏꯟ ꯆꯤꯐ ꯁꯦꯔꯥꯝ ꯍꯦꯔꯥꯖꯤꯠ ꯑꯃꯁꯨꯡ ꯁꯕ ꯑꯦꯗꯤꯇꯔ ꯁꯒꯥꯄꯝ ꯅꯤꯂꯤꯃꯥ ꯆꯅꯨꯁꯨ ꯌꯥꯎꯈꯤ꯫